ꯍꯥꯏ ꯃꯌꯥꯝ꯫ ꯃꯅꯤꯄꯨꯔꯒꯤ ꯃꯤꯇꯩꯁꯤꯡꯁꯤꯅꯅꯦ ꯉꯥꯡꯗꯣꯔꯛ ꯁꯥꯗꯣꯔꯛꯄꯁꯦ ꯀꯩꯅꯣ? ꯃꯤꯇꯩ ꯑꯁꯦꯡꯕꯗꯤ ꯁꯥꯖꯅꯤꯡꯉꯤꯕ, ꯑꯗꯨꯒ ꯉꯥꯡꯗꯣꯔꯛꯄꯗ ꯂꯣꯟꯆꯣꯞ ꯉꯥꯛꯇ ꯁꯤꯔꯝꯗꯥꯏꯁꯤꯡꯁꯦ ꯃꯣꯏꯅ ꯑꯩ ꯃꯥꯒꯤ ꯃꯃꯥ ꯃꯄꯥ ꯄꯛꯅ ꯉꯥꯡꯒꯦꯅꯦ꯫ ꯃꯥꯏ ꯃꯃꯥ ꯃꯄꯥꯗꯨꯅ ꯃꯉꯣꯟꯗ ꯑꯗꯨꯃꯥꯏꯅ ꯈꯟꯅ ꯄꯣꯛꯑꯝꯒꯅꯤ ꯃꯥ꯫ ꯃꯥꯏ ꯃꯃꯥꯗꯨꯅ ꯁꯣꯏꯗꯅ ꯈꯟꯅ ꯄꯣꯛꯑꯝꯒꯅꯤ ꯃꯥ꯫ ꯃꯥ ꯌꯥꯕꯤ ꯃꯥꯜꯂꯤ, ꯑꯗꯨꯗꯨꯒꯤꯅꯤ ꯆꯤꯟꯊꯤ ꯆꯤꯟ ꯍꯥꯏꯕꯅꯦ꯫ ꯍꯦꯜꯂꯣ, ꯏꯆꯤꯟ ꯏꯅꯥꯎ ꯃꯌꯥꯝ, ꯃꯌꯥꯝ ꯄꯨꯝꯅꯃꯛꯄꯨ ꯑꯩꯒꯤ ꯆꯦꯅꯦꯜꯗ ꯑꯃꯨꯛꯀ ꯍꯟꯅ ꯇꯔꯥꯝꯅ ꯑꯣꯛꯆꯔꯤ꯫ ꯑꯗꯣ ꯉꯁꯤꯒꯤ ꯚꯤꯗꯤꯑꯣꯁꯤꯗꯤ ꯍꯧꯖꯤꯛ ꯀꯟꯅ ꯚꯥꯏꯔꯦꯜ ꯆꯠꯂꯤꯕꯒ ꯈꯥꯏꯅꯤꯡꯗ꯭ꯔꯦꯅꯦ, ꯃꯥꯏ ꯃꯃꯤꯡꯁꯦ ꯄꯟꯕꯨ ꯄꯟꯖꯅꯤꯡꯗ꯭ꯔꯦꯅꯦ ꯑꯩ꯫ ꯃꯌꯥꯝꯅꯁꯨ ꯑꯗꯨꯝ ꯈꯪꯕꯤꯔꯝꯃꯅꯤ, ꯁꯣꯁꯤꯌꯦꯜ ꯃꯤꯗꯤꯌꯥꯗ ꯄꯨꯝꯅꯃꯛ ꯋꯥꯏ ꯆꯥꯏ ꯂꯩꯔꯕꯅꯤ꯫ ꯏꯃꯨꯡ ꯃꯪꯒꯣꯜ ꯋꯥꯏ ꯇꯩꯕꯗꯧꯅ ꯐꯖꯅ ꯋꯥꯏ ꯆꯥꯏꯗꯅ ꯂꯩꯔꯕꯅꯤ ꯑꯁꯦ꯫ ꯑꯩꯁꯨ ꯈꯔ ꯁꯥꯎꯅꯤꯡꯉꯦ ꯑꯩꯒꯤ ꯃꯥꯒꯤ ꯚꯤꯗꯤꯑꯣꯁꯦ꯫ ꯍꯥꯏ ꯃꯌꯥꯝ, ꯑꯩ ꯉꯁꯥꯏ ꯚꯤꯗꯤꯑꯣ ꯔꯤꯜ ꯑꯃꯈꯛ ꯁꯥꯖꯕꯗꯣ ꯑꯩ ꯗꯤꯂꯦꯠꯄꯨꯗꯤ ꯇꯧꯖꯈꯔꯦ꯫ ꯑꯗꯣ ꯑꯩꯅ ꯁꯥꯎꯅꯤꯡꯅ ꯑꯩꯉꯣꯟꯗ ꯕꯦꯗ ꯀꯣꯃꯦꯟ ꯇꯧꯔꯛꯄ ꯀꯥꯡꯕꯨꯗꯨꯕꯨ ꯉꯥꯡꯖꯕꯅꯤ꯫ ꯑꯗꯣ ꯏꯅꯥꯎ ꯅꯨꯄꯥ ꯑꯃꯈꯛꯅ, ꯅꯨꯄꯥ ꯑꯃꯈꯛꯅ ꯑꯩꯕꯨ "ꯏꯆꯦ, ꯑꯗꯨꯝꯕꯒꯤ ꯔꯤꯜꯗꯣ ꯁꯥꯒꯅꯨ, ꯑꯩꯈꯣꯏ ꯄꯨꯝꯅꯃꯛꯄꯨ ꯄꯛꯅ ꯉꯥꯡꯕꯤꯔꯛꯄ ꯑꯗꯨ ꯇꯧꯕ", ꯑꯩ ꯄꯨꯝꯅꯃꯛꯄꯨ ꯄꯛꯅꯕꯨꯗꯤ ꯉꯥꯡꯖꯕ ꯅꯠꯇꯦ, ꯁꯥꯎꯅꯤꯡꯕꯗꯨꯅ ꯑꯩꯅ ꯉꯥꯡꯊꯣꯛꯄꯗꯨꯒ ꯁꯣꯏꯗꯣꯛꯈꯤꯅ ꯇꯧꯕꯅꯤ꯫ ꯑꯩꯉꯣꯟꯗ ꯑꯩꯅ ꯉꯥꯡꯖꯕꯗꯤ, ꯑꯩꯅ ꯁꯥꯖꯔꯛꯄ ꯔꯤꯜꯗꯨꯗꯤ ꯑꯩꯕꯨ ꯐꯠꯇꯅ, ꯑꯩꯕꯨ ꯀꯩꯅꯣ ꯇꯧꯅ ꯉꯥꯡꯉꯛꯄ ꯀꯥꯡꯕꯨ ꯃꯌꯥꯝꯗꯨꯒꯅꯤ, ꯀꯣꯃꯦꯟ ꯇꯧꯔꯛꯄ ꯀꯥꯡꯕꯨ, ꯐꯠꯇꯅ ꯀꯣꯃꯦꯟ ꯇꯧꯔꯛꯄ ꯀꯥꯡꯕꯨ ꯃꯌꯥꯝꯗꯨꯒꯅꯤ ꯑꯩꯅ ꯁꯥꯖꯔꯤꯁꯦ꯫ ꯀꯔꯤ ꯃꯊꯧ ꯇꯥꯒꯦ ꯅꯣꯏꯅ ꯑꯩꯉꯣꯟꯗ ꯑꯗꯨꯛ ꯊꯤꯅ ꯀꯣꯃꯦꯟ ꯇꯧꯔꯛꯄ? ꯅꯣꯏꯕꯨ ꯑꯩꯒꯤ ꯏꯄꯥ ꯃꯔꯤꯔꯣ, ꯏꯃꯥ ꯃꯔꯤꯔꯣ? ꯀꯔꯤꯁꯨ ꯃꯔꯤ ꯊꯣꯛꯅꯗ꯭ꯔꯕꯁꯨ ꯊꯣꯛꯅꯗꯦ꯫ ꯑꯗꯨꯒꯁꯨ ꯃꯤꯇꯩꯗꯤ ꯃꯤꯇꯩꯅꯤꯗ, ꯃꯤꯇꯩ ꯃꯁꯦꯟꯅꯤ꯫ ꯑꯗꯨꯒ ꯑꯗꯨꯃꯥꯏꯅꯕꯨ ꯃꯤ ꯑꯃꯕꯨ ꯃꯤ ꯑꯃꯅ ꯑꯗꯨꯃꯥꯏꯅ ꯀꯣꯃꯦꯟ ꯇꯧꯅꯕꯗꯣ ꯇꯧꯍꯟꯅꯤꯡꯗꯅ ꯑꯩꯅ ꯑꯗꯨꯝꯕꯒꯤ ꯐꯠꯇꯕ ꯀꯣꯃꯦꯟꯗꯣ ꯇꯧꯍꯟꯅꯤꯡꯗꯕꯒꯤ ꯃꯇꯨꯡ ꯏꯟꯅꯅꯤ ꯑꯩꯅ ꯉꯥꯡꯖꯔꯛꯏꯗꯣ, ꯑꯗꯨ ꯉꯥꯡꯖꯈꯤꯗꯣ, ꯑꯗꯨ ꯔꯤꯜꯗꯣ꯫ ꯑꯗꯨ ꯑꯣꯏꯁꯨ ꯑꯩꯅ ꯁꯥꯎꯕꯗꯨꯅꯅꯦ ꯃꯌꯥꯝ ꯍꯥꯏꯅ ꯄꯛꯅ ꯉꯥꯡꯈꯤ ꯍꯥꯏꯕ, ꯉꯥꯡꯊꯣꯛꯈ꯭ꯔꯦ ꯍꯥꯏꯕ꯫ ꯑꯗꯣ ꯏꯄꯥꯗꯨꯅ ꯅꯨꯡꯁꯤꯅ "ꯏꯆꯦ, ꯑꯗꯨꯒ ꯑꯗꯥꯒ" ꯍꯥꯏꯅ ꯍꯥꯏꯔꯛꯄꯗꯒꯤ, ꯌꯦꯡꯊꯤꯅꯕ ꯀꯥꯡꯕꯨꯅ ꯎꯔꯒ ꯐꯠꯇꯅ ꯈꯟꯒꯅꯤ ꯑꯗꯨ ꯍꯥꯏꯅ ꯍꯥꯏꯔꯛꯄꯗ ꯑꯩꯁꯨ ꯏꯀꯥꯏꯔꯨꯔꯦ꯫ ꯏꯀꯥꯏꯕꯗꯨꯅ ꯑꯩꯁꯨ ꯔꯤꯜꯗꯣ ꯀꯛꯊꯠꯆꯈ꯭ꯔꯦ ꯃꯌꯥꯝ꯫ ꯅꯁꯥꯅ ꯏꯀꯥꯏꯕ ꯅꯪꯉꯦ ꯍꯥꯏꯅ ꯈꯪꯉꯗꯤ ꯅꯁꯥꯅ ꯁꯦꯡꯗꯣꯛꯆꯔꯣ꯫ ꯑꯩꯅ ꯍꯥꯏꯈ꯭ꯔꯤꯗꯣ ꯂꯥꯜꯂꯦ, ꯃꯌꯥꯝ ꯄꯟꯅ ꯉꯥꯡꯈ꯭ꯔꯤꯗꯣ ꯑꯩ ꯂꯥꯟꯖꯔꯦ ꯍꯥꯏꯅ ꯐꯖꯅ ꯁꯦꯡꯗꯣꯛꯆꯧ꯫ ꯑꯗꯨ ꯅꯠꯇꯅ ꯑꯀꯝꯕ ꯅꯪ ꯕꯦꯗ ꯀꯃꯦꯟ ꯍꯥꯏꯗꯣ, ꯚꯤꯗꯤꯑꯣ ꯁꯦꯝꯕ, ꯁꯣꯁꯦꯜ ꯃꯦꯗꯤꯌꯥꯗ ꯚꯤꯗꯤꯑꯣ ꯁꯦꯝꯕ ꯍꯥꯏꯁꯤꯗꯤ ꯅꯪꯒꯤ ꯚꯤꯗꯤꯑꯣꯗꯣ ꯌꯦꯡꯅꯤꯡꯗꯅꯕꯨ ꯕꯦꯗ ꯀꯃꯦꯟ ꯄꯤꯔꯛꯄꯅꯦꯕ꯫ ꯌꯦꯡꯕ ꯌꯥꯔꯤꯕ ꯅꯪꯅ ꯁꯦꯝꯃꯤꯕ ꯚꯤꯗꯤꯑꯣꯗꯣ, ꯏꯆꯦ ꯔꯦꯕꯤꯇꯥꯅ ꯁꯦꯝꯃꯤꯕ ꯚꯤꯗꯤꯑꯣꯗꯨꯗꯤ ꯌꯦꯡꯕ ꯌꯥꯗꯦꯕ꯫ ꯏꯕꯨꯡ ꯏꯄ꯭ꯋꯥ ꯑꯃ, ꯑꯗꯨꯒꯩꯗꯤ ꯏꯆꯥꯒ ꯑꯗꯩꯗꯤ ꯐꯝꯃꯤꯟꯅꯔꯒ ꯌꯦꯡꯉꯛꯄꯗ ꯌꯦꯡꯕ ꯌꯥꯗꯕ ꯚꯤꯗꯤꯑꯣꯅꯦꯕ ꯑꯗꯣ꯫ ꯑꯗꯨꯝꯕ ꯚꯤꯗꯤꯑꯣꯗꯨꯕꯨ ꯀꯅꯥꯅ ꯌꯦꯡꯅꯒꯦꯕ? ꯁꯦꯝꯃꯒ ꯚꯤꯗꯤꯑꯣꯗꯣ ꯑꯞꯂꯣꯗ ꯇꯧꯗ꯭ꯔꯤꯉꯩꯗ, ꯊꯥꯒꯠꯇ꯭ꯔꯤꯉꯩꯗ ꯈꯤꯇꯪ ꯋꯥꯈꯟꯗꯣ ꯈꯟꯊꯔꯒ ꯑꯗꯨꯒ ꯊꯥꯒꯠꯄ ꯌꯥꯗ꯭ꯔꯕ? ꯃꯤꯇꯩꯁꯦ ꯁꯨꯛ ꯌꯥꯝꯅ ꯆꯣꯞꯍꯜꯂꯤꯁꯦ ꯀꯔꯤꯒꯤꯅꯣ? ꯅꯪꯅ ꯚꯤꯗꯤꯑꯣ ꯁꯦꯝꯃꯤꯕ ꯚꯤꯗꯤꯑꯣꯗꯣ ꯌꯥꯗꯦ ꯍꯥꯏꯅꯕꯨ ꯃꯤꯅ ꯕꯦꯗ ꯀꯃꯦꯟ ꯄꯤꯔꯛꯏꯃꯤ꯫ ꯑꯗꯨꯒꯨꯝꯕ ꯅꯪꯅ ꯍꯧꯖꯤꯛ ꯑꯁꯨꯛ ꯋꯥꯔꯤꯕ ꯃꯅꯤꯄꯨꯔ ꯏꯃꯥ ꯂꯩꯕꯥꯛꯇ ꯋꯥꯅ ꯑꯁꯨꯛ ꯌꯥꯝꯅ ꯊꯋꯥꯏ ꯈꯨꯕꯥꯛꯇ ꯍꯥꯞꯄꯒ ꯏꯕꯨꯡ ꯏꯄ꯭ꯋꯥꯁꯤꯡꯅ ꯂꯥꯟ ꯁꯣꯛꯅꯕ ꯆꯠꯂꯤꯁꯦ, ꯑꯁꯤꯒ ꯅꯪꯅ ꯑꯗꯨꯝꯕ ꯋꯥꯍꯩꯗꯣ ꯁꯤꯖꯤꯟꯅꯔꯤꯁꯦ ꯀꯔꯤꯒꯤꯅꯣꯕ? ꯍꯖꯥꯔ ꯕꯦꯗ ꯀꯃꯦꯟ ꯂꯥꯛꯑꯦꯅꯕꯨ ꯍꯥꯏꯔꯁꯨ ꯆꯨꯝꯅ ꯐꯖꯅ ꯈꯨꯝꯃꯣ꯫ ꯕꯦꯗ ꯀꯃꯦꯟꯗꯣ ꯄꯤꯅꯗꯕ ꯀꯅꯥꯝꯁꯨ ꯌꯥꯎꯗꯦ, ꯕꯦꯗ ꯀꯃꯦꯟ ꯔꯤꯄ꯭ꯂꯥꯏ ꯄꯤꯗꯕ ꯀꯅꯥꯝꯁꯨ ꯌꯥꯎꯗꯦ꯫ ꯄꯤꯔꯁꯨ ꯅꯪ ꯆꯨꯝꯅ ꯈꯨꯝꯃꯣꯕ꯫ ꯅꯪ ꯋꯥꯍꯩꯗꯨꯕꯨ ꯃꯤꯁꯤꯡꯅ, ꯃꯅꯤꯄꯨꯔꯒꯤ ꯏꯆꯤꯟ ꯏꯅꯥꯎ ꯃꯌꯥꯝ, ꯃꯩꯇꯩ ꯏꯆꯤꯟ ꯏꯅꯥꯎ ꯃꯌꯥꯝꯅꯕꯨ ꯅꯨꯡꯉꯥꯏꯖꯗꯅꯅꯦꯕ ꯀꯃꯦꯟ ꯔꯤꯄ꯭ꯂꯥꯏ ꯑꯗꯨꯃꯥꯏꯅ ꯄꯤꯔꯤ ꯀꯔꯤꯒꯤꯅꯣ ꯍꯥꯏꯅ ꯍꯥꯏꯔꯤꯁꯦ꯫ ꯏꯆꯦꯁꯤꯅꯁꯨ ꯌꯥꯝ ꯈꯟꯊꯔꯒ, ꯈꯤꯇꯪ ꯈꯟꯊꯔꯒ ꯔꯤꯄ꯭ꯂꯥꯏꯁꯦ ꯄꯤꯔꯝꯃꯗꯤ, ꯃꯤꯅ ꯃꯌꯥꯝꯅ ꯁꯨꯃꯥꯏꯅ ꯏꯆꯦꯒꯤ ꯚꯤꯗꯤꯑꯣ ꯍꯧꯖꯤꯛ ꯚꯥꯏꯔꯦꯜ ꯑꯣꯏꯔꯛꯏꯁꯦ ꯀꯔꯤꯒꯤꯅꯣ? ꯏꯆꯦꯒꯤ ꯚꯤꯗꯤꯑꯣꯗ ꯌꯦꯡꯕ ꯌꯥꯗꯕ, ꯊꯃꯣꯏꯗ ꯄꯥꯟꯕ ꯃꯅꯤꯄꯨꯔ ꯏꯃꯥ ꯂꯩꯕꯥꯛꯇ ꯍꯧꯖꯤꯛ ꯑꯩꯈꯣꯏꯒꯤꯗꯃꯛꯇ, ꯑꯩꯈꯣꯏ ꯃꯩꯇꯩ ꯂꯩꯕꯥꯛꯀꯤꯗꯃꯛꯇ ꯋꯥꯅ ꯈꯨꯕꯥꯛꯇ ꯍꯥꯞꯄꯒ, ꯊꯋꯥꯏ ꯈꯨꯕꯥꯛꯇ ꯍꯥꯞꯄꯒ ꯂꯥꯟ ꯁꯣꯛꯅꯕ ꯆꯠꯂꯤꯁꯦ ꯀꯔꯤꯒꯤꯅꯣ? ꯑꯩꯈꯣꯏ ꯃꯩꯇꯩꯒꯤ ꯅꯠꯇ꯭ꯔꯣ? ꯑꯁꯤꯒꯕꯨ ꯑꯗꯨꯃꯥꯏꯅ ꯏꯆꯦꯅ ꯋꯥꯗꯣ ꯐꯖꯅ ꯉꯥꯡꯗꯅ ꯑꯗꯨꯃꯥꯏꯅ ꯉꯥꯡꯉꯕꯅꯤꯅ ꯃꯣꯏꯁꯨ ꯁꯥꯎꯅꯤꯡꯉꯦ꯫ ꯑꯗꯨꯅꯤ ꯃꯇꯝ ꯂꯩꯔꯤꯉꯩꯗ ꯏꯆꯦ ꯁꯦꯡꯗꯣꯛꯍꯧꯕꯅꯕꯨꯗꯤ ꯐꯩ꯫ ꯑꯗꯣ ꯃꯊꯪꯒ ꯚꯤꯗꯤꯑꯣ ꯁꯦꯝꯕꯗꯗꯤ ꯐꯤ ꯃꯆꯥ ꯁꯦꯠꯂꯒ ꯁꯦꯝꯕꯤꯒꯅꯨ꯫ ꯑꯗꯨꯗꯣ ꯌꯦꯡꯕꯗ ꯅꯨꯡꯉꯥꯏꯇꯦ꯫ ꯑꯩ ꯐꯥꯎꯕ ꯑꯩ ꯏꯆꯥꯒ ꯐꯝꯃꯒ ꯏꯆꯦꯒꯤ ꯚꯤꯗꯤꯑꯣꯗꯣ ꯌꯦꯡꯕ ꯉꯝꯗꯦ꯫ ꯑꯍꯟ ꯊꯪꯗ ꯀꯔꯤ ꯀꯥꯟꯅꯔꯨꯅꯤ ꯃꯌꯥꯝꯒꯤ ꯃꯃꯥꯡꯗ? ꯏꯃꯥ ꯂꯩꯕꯥꯛꯇ ꯂꯩꯕꯤꯔꯤꯕ ꯏꯆꯤꯟ ꯏꯅꯥꯎ ꯄꯨꯝꯅꯃꯛꯇ ꯑꯩꯈꯣꯏ ꯇ꯭ꯔꯤꯄꯨꯔꯥ ꯈ꯭ꯋꯥꯏꯗꯒꯤ, ꯒꯧꯔꯅꯒꯔꯗꯒꯤ ꯏꯆꯤꯟ ꯏꯅꯥꯎ ꯃꯌꯥꯝꯅ ꯍꯟꯅ ꯍꯟꯅ ꯈꯣꯏꯔꯝꯖꯔꯤ꯫ ꯃꯔꯝꯗꯤ ꯉꯁꯤ ꯚꯤꯗꯤꯑꯣ ꯑꯃ ꯎꯏ꯫ ꯁꯤ ꯃꯃꯥꯡꯗ ꯑꯩꯈꯣꯏꯅ ꯃꯅꯤꯄꯨꯔꯗ ꯑꯋꯥꯕ ꯇꯥꯕꯁꯤꯗ, ꯏꯃꯥ ꯂꯩꯕꯥꯛ ꯑꯋꯥꯕ ꯇꯥꯕꯁꯤꯗ ꯏꯆꯤꯟ ꯏꯅꯥꯎ ꯃꯌꯥꯝ ꯍꯧꯅꯔꯒ ꯃꯅꯤꯄꯨꯔꯒꯤꯗꯃꯛ ꯐꯤꯖꯤꯀꯦꯜꯂꯤ ꯂꯥꯟꯗ ꯄꯥꯡꯉꯒꯦꯅ ꯏꯁꯥ ꯌꯥꯎꯅ ꯑꯩꯈꯣꯏ ꯆꯠꯂꯨꯏ꯫ ꯆꯠꯂꯨꯕ ꯃꯇꯝꯗ ꯑꯩꯒꯤ ꯏꯃꯥꯟꯅꯕ, ꯏꯆꯤꯟ ꯏꯅꯥꯎ ꯑꯍꯨꯝ ꯃꯔꯤ ꯍꯧꯖꯤꯛ ꯍꯧꯖꯤꯛ ꯃꯅꯤꯄꯨꯔꯗ ꯂꯥꯟ ꯊꯦꯡꯅꯔꯤ꯫ ꯉꯁꯤꯁꯨ ꯈꯥꯃꯦꯟꯂꯣꯛꯇ ꯃꯈꯣꯏ ꯂꯥꯟꯗ ꯑꯉꯝꯕ ꯃꯇꯦꯡ ꯄꯥꯡꯕꯁꯨ ꯌꯥꯎꯔꯤ꯫ ꯑꯗꯨꯗ ꯉꯁꯤ ꯚꯤꯗꯤꯑꯣ ꯑꯃ ꯑꯩꯈꯣꯏ ꯏꯅꯥꯎꯅꯨꯄꯥ ꯕꯁꯔꯁꯤꯅ ꯊꯥꯡꯂꯛꯄꯗ ꯑꯩꯅꯁꯨ ꯎꯅꯖꯔꯨꯔꯦ꯫ ꯑꯩꯈꯣꯏ ꯇ꯭ꯔꯤꯄꯨꯔꯥꯒꯤ ꯑꯩꯈꯣꯏ ꯈꯨꯟꯗꯒꯤ ꯀꯩꯂꯥꯁꯍꯔ ꯍꯥꯏꯗꯨꯗ ꯀꯤꯂꯣꯃꯤꯇꯔ 80ꯃꯨꯛ ꯊꯥꯞꯄꯤ꯫ ꯑꯩꯈꯣꯏ ꯔꯦꯕꯤꯇꯥ ꯏꯆꯦ ꯑꯃꯅ ꯌꯥꯝꯅ ꯆꯣꯞꯄꯤ ꯌꯥꯝꯅ ꯃꯥ ꯇꯧꯔꯤꯁꯦ꯫ ꯆꯣꯞꯅꯤꯡꯉꯥꯏ꯫ ꯑꯁꯤꯒꯤ ꯃꯈꯥ ꯇꯥꯕꯗ ꯅꯪꯒꯤꯗꯃꯛꯇ ꯇ꯭ꯔꯤꯄꯨꯔꯥꯗ ꯂꯩꯔꯤꯕ ꯏꯕꯨꯡꯁꯤꯡ ꯃꯌꯥꯝ ꯄꯨꯝꯅꯃꯛꯁꯨ ꯂꯥꯜꯂꯦ ꯍꯥꯏꯖꯕꯒ ꯀꯣꯟꯅꯅ ꯅꯪꯒ ꯋꯥꯔꯤ ꯁꯦꯡꯗꯣꯛꯅꯕ ꯆꯠꯀꯅꯤꯅ ꯍꯥꯏꯔꯤꯁꯤꯅꯤ꯫ ꯏꯕꯨꯡꯁꯤꯡꯁꯨ ꯍꯟꯅ ꯍꯟꯅ ꯊꯥꯒꯠꯆꯔꯤ꯫ ꯌꯥꯝꯅ ꯅꯨꯡꯁꯤ ꯏꯕꯨꯡꯁꯤꯡꯅ꯫ ꯌꯥꯡꯅ ꯁꯦꯡꯗꯣꯛꯆꯍꯧ ꯏꯆꯦꯒꯤꯗꯃꯛꯇ꯫ ꯍꯧꯖꯤꯛ ꯏꯕꯨꯡꯁꯤꯡꯁꯨ ꯏꯀꯥꯏꯕ ꯅꯪꯉꯦ ꯃꯤꯌꯥꯝ ꯃꯥꯡꯗ꯫ ꯈꯨꯜꯗꯣ ꯏꯁꯥꯒꯤ ꯈꯨꯜꯗ ꯊꯣꯛꯎꯔꯕꯅꯤꯅ ꯍꯧꯖꯤꯛ ꯏꯕꯨꯡꯁꯤꯡꯅ ꯏꯆꯦꯒꯤꯗꯃꯛꯇ ꯍꯧꯖꯤꯛ ꯂꯥꯜꯂꯦ ꯍꯥꯏꯖꯕꯒ ꯆꯞ ꯃꯥꯟꯅꯩ꯫ ꯑꯁꯨꯝꯕꯁꯦ ꯎꯕꯗ ꯏꯀꯥꯏꯗ꯭ꯔꯥ ꯍꯥꯏꯕ? ꯑꯍꯟ ꯊꯪꯗ ꯑꯗꯨꯃꯥꯏꯅ ꯇꯧꯔꯤꯗꯨꯕꯨ ꯏꯀꯥꯏꯗ꯭ꯔꯕ? ꯏꯆꯦꯅ ꯁꯦꯝꯃꯤꯕ ꯚꯤꯗꯤꯑꯣꯗꯨꯕꯨ ꯏꯆꯦꯒꯤ ꯃꯆꯥꯁꯨ ꯂꯩ, ꯏꯆꯥꯅꯨꯄꯤ ꯂꯩꯔꯤ꯫ ꯃꯥꯏ ꯃꯃꯥꯡꯗꯒ ꯑꯗꯨꯃꯥꯏꯅ ꯇꯝꯃꯗꯤ ꯅꯆꯥꯅꯨꯄꯤꯗꯨꯅ ꯀꯔꯤꯅꯣ ꯇꯝꯗꯣꯏꯕ? ꯃꯃꯥꯒ ꯃꯄꯥꯒ ꯑꯗꯨꯃꯥꯏꯅ ꯏꯃꯨꯡ ꯃꯅꯨꯡ ꯑꯃꯗ, ꯀꯥ ꯑꯃꯒꯤ ꯃꯅꯨꯡꯗ ꯇꯧꯒꯗꯕ, ꯆꯠꯀꯗꯕ ꯂꯤꯆꯠ ꯁꯥꯖꯠꯇꯣ ꯃꯆꯥꯒꯤ ꯃꯃꯥꯡꯗ, ꯁꯣꯁꯤꯌꯦꯜ ꯃꯤꯗꯤꯌꯥꯒꯤ ꯃꯃꯥꯡꯗ ꯑꯗꯨꯃꯥꯏꯅ ꯄꯨꯊꯣꯔꯛꯑꯦ꯫ ꯑꯗꯨꯗꯤ ꯃꯆꯥꯅ ꯀꯔꯤ ꯇꯝꯗꯧꯔꯤꯒꯦ? ꯁꯣꯁꯤꯌꯦꯜ ꯃꯤꯗꯤꯌꯥꯗ ꯎꯔꯤꯕꯁꯤ ꯃꯤꯄꯨꯝ ꯈꯨꯗꯤꯡꯃꯛꯅ ꯎꯔꯤꯕꯅꯤ꯫ ꯑꯗꯨꯗꯤ ꯈꯔ ꯐꯈ꯭ꯔꯦ꯫ ꯅꯆꯥꯅꯨꯄꯤꯗꯨꯅ ꯀꯔꯤ ꯇꯝꯗꯣꯔꯤꯒꯦꯕ? ꯍꯌꯦꯡ ꯀꯣꯟꯅ ꯃꯥꯁꯨ ꯑꯗꯨꯃꯥꯏꯅ ꯇꯧꯔꯛꯑꯣꯏꯗ꯭ꯔꯣ? ꯅꯆꯥ ꯄꯤꯛꯏꯉꯩꯗ ꯃꯃꯥ ꯃꯄꯥꯅ ꯇꯧꯔꯤꯕ ꯁꯥꯖꯠ ꯂꯤꯆꯠꯇꯣ ꯑꯗꯨ ꯃꯆꯥꯗꯨꯅ ꯇꯝꯗꯣꯔꯤꯃꯤ꯫ ꯃꯣꯏꯗ ꯇꯥꯛꯄꯤꯕꯒꯤ ꯃꯊꯧ ꯇꯥꯗꯦ ꯑꯉꯥꯡ ꯍꯥꯏꯕꯁꯤꯗꯤ꯫ ꯃꯃꯥ ꯃꯄꯥꯅ ꯆꯠꯂꯤꯕ ꯁꯥꯖꯠ ꯂꯤꯆꯠꯇꯣ ꯑꯉꯥꯡꯗꯨꯒꯤ ꯃꯃꯥꯡꯗ ꯀꯔꯤ ꯇꯧꯔꯤ, ꯀꯔꯤ ꯇꯧꯗꯦꯅ ꯍꯥꯏꯕꯗꯣ ꯃꯆꯥꯗꯨꯅ ꯇꯝꯗꯣꯔꯤꯃꯤ꯫ ꯑꯗꯨ ꯈꯪꯅ ꯈꯔ ꯆꯠꯄꯤꯌꯨ꯫ ꯀꯀꯥ ꯑꯔꯥꯝꯕꯥꯏ, ꯑꯩ ꯂꯥꯏꯕꯨꯡꯗ ꯐꯣꯇꯣ ꯅꯝꯃꯤꯟꯅꯕ ꯃꯥꯂꯦꯝꯉꯥꯟꯕꯗꯨꯅ ꯌꯥꯝ ꯄꯤꯛꯄ ꯑꯉꯥꯡꯅꯤꯀꯣ꯫ ꯑꯔꯥꯝꯕꯥꯏ ꯌꯥꯎꯒꯦ꯫ ꯄꯄꯥꯅ ꯂꯥꯛꯑꯀꯥꯟꯗ ꯗ꯭ꯔꯦꯁ ꯃꯌꯥꯝ ꯂꯩꯔꯛꯑꯅꯤꯌꯦ꯫ ꯑꯣ, ꯗ꯭ꯔꯦꯁ ꯂꯩꯔꯛꯑꯅꯤ ꯍꯥꯏ꯫ ꯀꯥ ꯑꯔꯥꯝꯕꯥꯏ, ꯑꯩ ꯃꯤꯡ ꯆꯟꯕꯤꯌꯣ, ꯑꯩ ꯂꯧ ꯂꯥꯛꯑꯣ꯫ ꯑꯔꯥꯝꯕꯥꯏ ꯌꯥꯎꯒꯦ꯫ ꯑꯔꯥꯝꯕꯥꯏꯅ ꯌꯥꯏꯐꯔꯦ, ꯏꯃꯥ ꯂꯩꯕꯥꯛꯅ ꯌꯥꯏꯐꯔꯦ꯫ ꯁꯤ ꯑꯉꯥꯡ ꯃꯆꯥꯁꯦ, ꯑꯉꯥꯡ ꯃꯆꯥꯁꯦ ꯑꯃꯨꯛ ꯆꯍꯤ 5-6ꯇ ꯐꯥꯔꯤꯕ ꯑꯉꯥꯡ ꯃꯥꯜꯂꯦꯕ꯫ ꯃꯥꯅ ꯍꯥꯏꯔꯤꯁꯦ ꯀꯌꯥꯃꯨꯛꯀꯤ ꯃꯇꯤꯛ ꯊꯃꯣꯏꯗ ꯄꯥꯜꯂꯦꯅ ꯍꯥꯏꯕꯗꯅꯦ, ꯑꯁꯨꯛꯀꯤ ꯃꯇꯤꯛ ꯃꯤꯅꯨꯡꯁꯤ ꯆꯥꯎꯏ꯫ ꯏꯃꯥ ꯁꯅꯥ ꯂꯩꯕꯥꯛ ꯃꯅꯤꯄꯨꯔꯒꯤꯗꯃꯛꯇ ꯁꯨꯛ ꯄꯤꯛꯏꯕ ꯑꯉꯥꯡꯁꯤꯒꯤ ꯋꯥꯈꯜꯗ ꯐꯥꯎꯔꯤꯕ ꯋꯥꯁꯦ, "ꯀꯀꯥ ꯑꯔꯥꯝꯕꯥꯏ, ꯑꯩꯕꯨ ꯂꯧꯕ ꯂꯥꯛꯑꯣ, ꯑꯩꯁꯨ ꯑꯔꯥꯝꯕꯥꯏꯗ ꯌꯥꯎꯒꯦ, ꯄꯄꯥꯅ ꯐꯤ ꯗ꯭ꯔꯦꯁ ꯃꯌꯥꯝ ꯂꯩꯕꯤꯔꯛꯑꯅꯤ, ꯑꯩꯁꯨ ꯂꯧꯕ ꯂꯥꯛꯑꯣ" ꯍꯥꯏꯁꯤ꯫ ꯑꯉꯥꯡꯁꯤꯒꯤ ꯈꯔ ꯇꯝꯃꯣ, ꯈꯔ ꯇꯝꯃꯣ꯫ ꯑꯍꯟ ꯊꯪꯗ ꯁꯨꯛ ꯌꯥꯝꯅ ꯏꯀꯥꯏꯕ ꯈꯪꯗ꯭ꯔꯤꯁꯦ ꯀꯔꯤꯒꯤꯅꯣ? ꯁꯨꯛ ꯌꯥꯝꯅ ꯏꯀꯥꯏꯕ ꯈꯪꯗ꯭ꯔꯤꯁꯦ ꯀꯔꯤꯒꯤꯅꯣꯕ? ꯑꯉꯥꯡꯁꯤꯒꯤ ꯃꯈꯣꯟ ꯇꯥꯕꯗ ꯄꯦꯜꯂꯦ ꯊꯃꯣꯏꯁꯦ꯫ ꯃꯅꯤꯄꯨꯔ ꯏꯃꯥ ꯁꯅꯥ ꯂꯩꯕꯥꯛꯀꯤꯗꯃꯛꯇ ꯀꯌꯥꯝ ꯀꯠꯊꯣꯛꯄ ꯉꯝꯒꯅꯤꯅ ꯍꯥꯏꯕꯁꯦ꯫ ꯏꯕꯨꯡ ꯏꯄ꯭ꯋꯥ ꯑꯔꯥꯝꯕꯥꯏꯗ ꯌꯥꯎꯔꯤꯕ, ꯑꯔꯥꯝꯕꯥꯏ ꯇꯦꯡꯒꯣꯜꯗ ꯌꯥꯎꯔꯤꯕ ꯏꯕꯨꯡ ꯏꯄ꯭ꯋꯥ ꯄꯨꯝꯅꯃꯛꯄꯨ ꯍꯟꯅ ꯍꯟꯅ ꯊꯥꯒꯠꯆꯔꯤ꯫ ꯑꯉꯥꯡꯁꯤꯁꯨ ꯌꯥꯝꯅ ꯅꯨꯡꯁꯤꯌꯦꯕ꯫ ꯃꯤꯠꯅꯗꯤ ꯃꯌꯥꯝ ꯎꯏ ꯁꯣꯁꯦꯜ ꯃꯤꯗꯤꯌꯥꯗ ꯚꯤꯗꯤꯑꯣ ꯑꯁꯤ, ꯉꯁꯤ ꯑꯁꯨꯛ ꯁꯤꯔꯦ, ꯀꯨꯀꯤꯒꯤ ꯑꯁꯨꯛ ꯁꯤꯔꯦ, ꯃꯩꯇꯩꯒꯤ ꯑꯁꯨꯛ ꯁꯤꯔꯦ, ꯃꯤꯠꯇ ꯎꯏ, ꯅꯥꯀꯣꯡꯅ ꯇꯥꯏ, ꯃꯣꯕꯥꯏꯜꯗ ꯌꯦꯡꯕ ꯇꯥꯕ ꯍꯥꯏꯗꯨꯒ, ꯍꯥꯏꯗꯤ ꯃꯤꯅ ꯍꯥꯏꯔꯛꯑꯒ ꯐꯣꯟꯗ ꯋꯥꯔꯤ ꯁꯥꯟꯅꯔꯒ ꯇꯥꯕ ꯍꯥꯏꯁꯤꯒꯅꯦ, ꯊꯋꯥꯏꯁꯦ ꯑꯁꯨꯛꯀꯤ ꯃꯇꯤꯛ ꯅꯨꯡꯉꯥꯏꯇꯦ꯫ ꯃꯤꯗꯣ ꯕꯣꯝ ꯊꯥꯗꯅ ꯃꯈꯣꯡꯗꯣ ꯁꯣꯛꯑꯦ ꯈꯣꯠꯂꯦꯅ ꯍꯥꯏꯕꯁꯦ ꯑꯩ ꯏꯁꯥꯃꯛꯁꯨ ꯇꯥꯔꯕꯅꯦꯕ꯫ ꯑꯩ ꯏꯁꯥꯃꯛꯁꯨ ꯇꯥꯔꯕꯅꯦ ꯑꯗꯨꯃꯥꯏꯅ꯫ ꯑꯗꯨꯛꯀꯤ ꯃꯇꯤꯛ ꯅꯨꯡꯉꯥꯏꯇꯦꯅ ꯍꯥꯏꯕꯗ, ꯏꯕꯦꯝꯃ, ꯃꯩꯔꯥ ꯄꯥꯏꯕꯤꯒꯤꯗꯃꯛꯇ ꯄꯩꯁꯥ ꯈꯤꯇꯪ ꯃꯇꯦꯡ ꯄꯥꯡꯕꯤꯔꯛꯎ ꯍꯥꯏꯕꯗ, ꯑꯩꯅ ꯑꯗꯨꯛꯀꯤ ꯃꯇꯤꯛ ꯑꯩꯒꯤ ꯏꯃꯣꯟꯁꯦ ꯅꯨꯡꯉꯥꯏꯇꯦꯅ ꯍꯥꯏꯕꯗ, ꯈꯨꯠꯇꯒꯤ ꯂꯨꯄꯥ 500 ꯐꯥꯎ ꯄꯨꯊꯣꯛꯑꯒ ꯑꯩ ꯃꯇꯦꯡ ꯄꯥꯡꯕ ꯉꯝꯗꯦ ꯉꯁꯤ ꯐꯥꯎꯕ꯫ ꯑꯁꯨꯛ ꯀꯨꯏꯅ ꯃꯅꯤꯄꯨꯔ ꯏꯃꯥ ꯂꯩꯕꯥꯛꯇ ꯑꯁꯨꯃꯥꯏꯅ ꯂꯥꯟ ꯁꯣꯛꯅꯔꯛꯏꯁꯦ, ꯑꯩ ꯈꯨꯠꯇ ꯉꯁꯤ ꯐꯥꯎꯕ ꯂꯨꯄꯥ 500 ꯄꯨꯊꯣꯛꯑꯒ ꯃꯇꯦꯡ ꯄꯥꯡꯕ ꯉꯝꯗꯦ꯫ ꯑꯗꯣ ꯉꯁꯤꯗꯤ ꯃꯅꯤꯄꯨꯔꯒꯤ ꯏꯃꯥ ꯑꯃꯈꯛꯅ ꯁꯨꯃꯥꯏꯅ ꯍꯥꯏꯕꯤꯔꯛꯑꯦꯕ, "ꯏꯕꯦꯝꯃ, ꯑꯩꯈꯣꯏ ꯃꯩꯔꯥ ꯄꯥꯏꯕꯤꯒꯤꯗꯃꯛꯇ ꯂꯨꯄꯥ 1000 ꯈꯛꯇꯪ ꯃꯇꯦꯡ ꯇꯧꯕꯤꯔꯛꯑꯣ ꯍꯥꯏꯅ꯫ ꯑꯗꯣ ꯑꯩ ꯁꯣꯏꯗꯅ ꯇꯧꯖꯔꯛꯀꯅꯤ ꯏꯃꯥ꯫ ꯑꯩ ꯑꯗꯨꯛꯀꯤ ꯃꯇꯤꯛ ꯅꯨꯡꯉꯥꯏꯇꯦꯅ ꯍꯥꯏꯕꯗꯅꯦ, ꯑꯩꯈꯣꯏ ꯐꯥꯎꯕ ꯑꯁꯨꯛ ꯌꯥꯝꯅ ꯅꯨꯡꯉꯥꯏꯇ꯭ꯔꯦ, ꯑꯗꯨꯒ ꯃꯥꯅ ꯅꯨꯄꯤ ꯑꯃ ꯑꯣꯏꯔꯒ ꯁꯤꯔꯝꯗꯥꯏ, ꯃꯅꯤꯄꯨꯔ ꯑꯗꯨꯒꯤ ꯁꯤꯔꯝꯗꯥꯏ, ꯑꯗꯥꯒꯤ ꯁꯤꯔꯝꯗꯥꯏ, ꯁꯤꯔꯝꯗꯥꯏꯌꯦ꯫ ꯅꯪ ꯅꯌꯨꯝꯗꯨꯒ ꯊꯣꯛꯑꯕ, ꯅꯪꯒꯤ ꯅꯕꯨꯡ ꯅꯧꯄꯥꯗ ꯊꯣꯛꯑꯕ, ꯁꯨꯛ ꯌꯥꯝꯅ ꯃꯩꯇꯩꯒꯤ ꯁꯤꯔꯤ ꯈꯣꯠꯂꯤꯁꯤꯡꯁꯦ ꯅꯣꯏ ꯅꯌꯨꯝꯗ ꯊꯣꯛꯑꯗꯤ ꯀꯔꯤ ꯈꯟꯒꯅꯤ ꯅꯪ? ꯀꯔꯤ ꯐꯥꯎꯒꯅꯤ ꯅꯉꯣꯟꯗ? ꯃꯇꯨꯡ ꯃꯅꯥꯎ ꯑꯗꯨꯃꯥꯏꯅ ꯍꯥꯏꯒꯅꯨ꯫ ꯑꯁꯨꯛ ꯄꯤꯛꯂꯤꯕ ꯏꯉꯥꯡꯁꯤꯅ ꯍꯥꯏꯔꯤꯁꯦ, ꯕꯕꯥꯗꯣ ꯃꯩ ꯊꯥꯗꯣꯛꯂꯦ꯫ ꯇꯥꯏꯕꯪꯄꯥꯟꯁꯤꯒ ꯅꯨꯄꯤ ꯑꯣꯏꯕꯤꯒꯤ ꯃꯄꯨꯔꯣꯏꯕ, ꯃꯆꯥꯒꯤ ꯃꯄꯥ, ꯁꯤ ꯇꯥꯏꯕꯪꯄꯥꯟꯁꯤꯒ ꯂꯩꯇ꯭ꯔꯗꯤ ꯀꯌꯥꯃꯨꯛꯀꯤ ꯃꯇꯤꯛ ꯋꯥꯏꯑꯦꯅ ꯍꯥꯏꯕꯗꯣ ꯅꯪ ꯈꯪꯗ꯭ꯔꯤꯌꯦ, ꯅꯪ ꯈꯪꯗ꯭ꯔꯤꯌꯦ꯫ ꯅꯪ ꯅꯄꯨꯔꯣꯏꯕ ꯍꯅꯨꯕ ꯀꯣꯛꯇꯥꯡꯕꯗꯣ ꯑꯗꯨ ꯂꯩꯇ꯭ꯔ ꯈꯪꯒꯅꯤ꯫ ꯅꯪꯅ ꯁꯤꯔꯝꯗꯥꯏꯒꯤ ꯍꯥꯏꯗꯣ, ꯁꯤꯔꯝꯗꯥꯏꯒꯤ ꯍꯥꯏꯗꯣ ꯅꯪ ꯊꯣꯛꯅꯗ꯭ꯔꯤ, ꯑꯗꯨꯅꯅꯤ ꯑꯗꯨꯃꯥꯏꯅ ꯍꯥꯏꯗꯣ꯫ ꯃꯇꯨꯡ ꯃꯅꯥꯎ ꯑꯗꯨꯃꯥꯏꯅ ꯍꯥꯏꯒꯅꯨ, ꯃꯇꯨꯡ ꯃꯅꯥꯎ ꯑꯗꯨꯃꯥꯏꯅ ꯍꯥꯏꯒꯅꯨ꯫ ꯀꯁꯥꯔꯒꯤ ꯃꯤ ꯆꯣꯞꯍꯟꯕ ꯌꯥꯔꯣꯏ, ꯀꯁꯥꯔꯒꯤ ꯃꯤ ꯆꯣꯞꯍꯟꯕ ꯌꯥꯔꯣꯏ꯫ ꯅꯨꯄꯤ ꯑꯃ ꯑꯣꯏꯔꯒ ꯑꯁꯨꯛ ꯌꯥꯝꯅ ꯅꯪꯅ ꯑꯋꯥꯕ ꯈꯪꯗ꯭ꯔꯤꯕ ꯀꯔꯤꯒꯤꯅꯣ? ꯆꯣꯞꯍꯟꯕ ꯌꯥꯔꯣꯏ꯫ ꯃꯇꯝ ꯂꯩꯔꯤꯉꯩꯗ ꯂꯥꯜꯂꯦꯅ ꯁꯦꯡꯗꯣꯛꯆꯔꯛꯎ ꯃꯌꯥꯝꯗ꯫ ꯁꯣꯁꯦꯜ ꯃꯤꯗꯤꯌꯥꯒꯤ ꯊ꯭ꯔꯨ ꯅꯪ ꯍꯧꯖꯤꯛ ꯅꯪꯅ ꯉꯥꯡꯕ ꯉꯝꯃꯤ, ꯑꯗꯨꯅ ꯁꯣꯁꯦꯜ ꯃꯤꯗꯤꯌꯥꯒꯤ ꯊ꯭ꯔꯨꯗ ꯍꯧꯖꯤꯛ ꯁꯦꯡꯗꯣꯛꯆꯒꯗꯕꯅꯤ ꯃꯌꯥꯝꯗ꯫ ꯃꯤꯅ ꯑꯗꯨꯃꯥꯏꯅ ꯀꯣꯃꯦꯟ ꯇꯧꯔꯛꯇꯣꯏ ꯅꯠꯇꯦ꯫ ꯑꯐꯕ ꯃꯤꯗꯨꯁꯨ ꯅꯪꯒꯤ ꯁꯦꯠꯂꯤꯕ ꯆꯥꯔꯤꯕ ꯅꯪꯒꯤ ꯔꯤꯜꯁꯇꯣ ꯎꯔꯒ ꯑꯐꯕ ꯀꯣꯃꯦꯟ ꯇꯧꯔꯛꯑꯣꯏ꯫ ꯅꯪꯅ ꯁꯦꯝꯃꯤꯕ ꯚꯤꯗꯤꯑꯣꯗꯣ, ꯔꯤꯜꯁꯇꯣ ꯑꯗꯣ ꯀꯔꯤꯅꯣ ꯍꯥꯏꯗꯣ ꯅꯪ ꯅꯁꯥꯗꯨꯅ ꯅꯃꯤꯠꯇꯣ ꯐꯥꯛꯇꯣꯛꯑꯒ ꯍꯥꯟꯅ ꯌꯦꯡꯉꯨ꯫ ꯅꯃꯤꯠꯇꯣ ꯐꯥꯛꯇꯣꯛꯑꯒ ꯍꯥꯟꯅ ꯌꯦꯡꯉꯨ꯫ ꯑꯗꯨ ꯂꯣꯏꯔꯒ ꯉꯥꯡꯉꯨ꯫ ꯑꯐꯕ ꯃꯤꯅ ꯀꯃꯦꯟ ꯇꯧꯔꯛꯑꯣꯏ ꯑꯗꯨꯃꯥꯏꯅ ꯍꯥꯏꯅ ꯍꯥꯏꯗꯣ, ꯑꯗꯣ ꯅꯃꯤꯠꯇꯣ ꯐꯥꯛꯇꯣꯛꯑꯒ ꯍꯥꯟꯅ ꯌꯦꯡꯉꯨ꯫ ꯏꯃꯨꯡ ꯃꯅꯨꯡꯗ, ꯔꯨꯝ ꯃꯅꯨꯡꯗ ꯇꯧꯒꯗꯕ, ꯀꯥ ꯑꯃꯒꯤ ꯃꯅꯨꯡꯗ ꯇꯧꯒꯗꯕ, ꯆꯠꯀꯗꯕ ꯁꯥꯖꯠ ꯂꯤꯆꯠ ꯕꯦꯕꯍꯥꯔꯗꯣ, ꯑꯗꯨꯏꯗꯣ ꯅꯪꯅ ꯃꯄꯥꯟꯗ ꯁꯣꯁꯦꯜ ꯃꯤꯗꯤꯌꯥꯗ ꯄꯨꯊꯣꯛꯑꯒ ꯑꯗꯨꯃꯥꯏꯅ ꯎꯠꯂꯗꯤ ꯃꯌꯥꯝꯗ ꯑꯐꯕ ꯃꯤ ꯑꯣꯏꯔꯁꯨ ꯅꯪꯉꯣꯟꯗ ꯑꯗꯨꯃꯥꯏꯅ ꯑꯗꯨꯝ ꯀꯃꯦꯟ ꯄꯤꯔꯛꯇꯣꯏꯅꯤ, ꯍꯖꯥꯔ ꯑꯐꯕ ꯃꯤ ꯑꯣꯏꯔꯁꯨ꯫ ꯍꯧꯖꯤꯛ ꯚꯥꯏꯔꯦꯜ ꯑꯣꯏꯔꯤꯕ ꯃꯤꯑꯣꯏꯗꯨꯅꯤ꯫ ꯑꯗꯣ FB ꯍꯥꯡ ꯌꯥꯗ꯭ꯔꯦ, ꯃꯥ ꯁꯤꯗ ꯆꯣꯡꯊꯣꯔꯛꯑꯦ, ꯃꯥ ꯇ ꯆꯣꯡꯊꯣꯔꯛꯑꯦ꯫ ꯑꯩꯅ ꯑꯩꯒꯤ ꯚꯤꯗꯤꯑꯣꯗꯣ ꯗꯤꯂꯤꯠ ꯇꯧꯊꯣꯛꯈ꯭ꯔꯁꯨ, ꯑꯗꯨ ꯚꯤꯗꯤꯑꯣꯗꯣ ꯃꯤꯅ ꯁꯦꯚ ꯇꯧꯔꯒ ꯑꯗꯨꯒꯩꯗꯨꯒꯇ ꯍꯟꯖꯟ ꯍꯟꯖꯟꯅ ꯈꯨꯗꯣꯝꯕꯤ ꯇꯣꯛ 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 ꯊꯤꯟꯅ, ꯁꯥꯅ ꯂꯩꯈ꯭ꯔꯦ ꯔꯤꯜ ꯚꯤꯗꯤꯑꯣ꯫ ꯑꯩꯁꯦ ꯍꯥꯏꯗꯤ ꯅꯃꯥꯏꯒꯁꯤꯗꯤ ꯏꯀꯥꯏꯕ ꯈꯪꯗꯦꯅꯦ, ꯍꯧꯖꯤꯛ ꯍꯧꯖꯤꯛ ꯚꯥꯏꯔꯦꯜ ꯆꯠꯂꯤꯕ ꯅꯨꯄꯤꯗꯣꯅꯤ ꯀꯥꯏꯅ꯫ ꯅꯃꯥꯏꯗꯤ ꯏꯀꯥꯏ ꯈꯪꯗꯦꯅꯦ, ꯀꯔꯤ ꯀꯔꯤ ꯚꯤꯗꯤꯑꯣꯗꯅꯣ ꯚꯥꯏꯔꯦꯜ ꯆꯠꯂꯤꯗꯣ? ꯀꯔꯤ ꯚꯤꯗꯤꯑꯣꯗꯅꯣꯕ ꯚꯥꯏꯔꯦꯜ ꯆꯠꯂꯤꯗꯣ? ꯅꯇꯩ ꯅꯅꯥꯎꯅ, ꯃꯥꯏ ꯃꯇꯩ ꯃꯅꯥꯎꯅ ꯁꯦꯝꯃꯨꯕ ꯚꯤꯗꯤꯑꯣꯗꯣ, ꯔꯤꯜꯁꯇꯣ, 1 ꯁꯦꯀꯦꯟ ꯑꯣꯏꯒꯦꯔꯥ, 1 ꯃꯤꯅꯤꯠ ꯑꯣꯏꯒꯦꯔꯥ, 56 ꯁꯦꯀꯦꯟ ꯑꯣꯏꯒꯦꯔꯥ, ꯑꯗꯨꯒꯤ ꯃꯅꯨꯡꯗ ꯁꯦꯝꯃꯤꯕ ꯚꯤꯗꯤꯑꯣꯗꯣ ꯀꯔꯤ ꯁꯦꯝꯃꯤꯕ ꯚꯤꯗꯤꯑꯣꯅꯣꯕ? ꯑꯉꯥꯡꯗꯨꯅ ꯃꯥꯏ ꯃꯀꯣꯛꯇꯨꯒ ꯀꯔꯤ ꯌꯥꯎꯅꯤ ꯃꯥꯒꯤ ꯚꯤꯗꯤꯑꯣꯗꯣ ꯌꯦꯡꯕꯗ? ꯑꯗꯨꯅꯕꯨ ꯕꯦꯗ ꯀꯣꯃꯦꯟ ꯇꯧꯔꯛꯏꯅꯤ꯫ ꯑꯗꯨꯒꯁꯨ ꯏꯁ, ꯍꯧꯖꯤꯛ ꯀꯟꯅ ꯚꯥꯏꯔꯦꯜ ꯆꯠꯂꯤꯕ ꯅꯨꯄꯤꯗꯣꯅꯤ, ꯑꯗꯨꯅꯤ ꯑꯗꯥꯅꯤ ꯀꯥꯏ ꯍꯥꯏꯗꯅ ꯅꯃꯥꯏꯁꯤꯡꯗꯣ ꯏꯀꯥꯏꯕ ꯈꯪꯗꯦꯅꯦ꯫ ꯚꯥꯏꯔꯦꯜ ꯑꯣꯏꯅꯕꯩ ꯇꯧꯔꯤꯅꯤꯅꯦ ꯏꯆꯦ, ꯏꯆꯦ ꯑꯗꯨꯃꯥꯏꯅ ꯅꯠꯇꯕ꯫ ꯑꯗꯨꯅ ꯅꯪꯕꯨ ꯋꯥꯔꯛꯄꯒꯤ ꯃꯩꯇꯩ ꯑꯃ ꯑꯣꯏꯔꯗꯤ ꯃꯩꯇꯩꯒꯤ ꯐꯤꯖꯦꯠ ꯆꯥꯆꯠ ꯐꯖꯅ ꯁꯦꯠꯂꯨ꯫ ꯍꯅꯨꯊꯪꯗ ꯋꯥꯔꯛꯐꯝ ꯊꯣꯛꯇꯦ꯫ ꯑꯗꯨꯏꯁꯨ ꯅꯪꯒꯤ ꯁꯥꯖꯠ ꯂꯤꯆꯠꯇꯨꯅ ꯑꯗꯨꯅ ꯍꯥꯏꯐꯝ ꯊꯣꯛꯄ ꯍꯥꯏꯔꯕꯅꯤ꯫ ꯈꯔ ꯒ꯭ꯌꯥꯟ ꯇꯥꯅꯁꯤ꯫ ꯅꯪꯒꯤ ꯚꯤꯗꯤꯑꯣꯗꯣ ꯂꯧꯔꯒ ꯚꯥꯏꯔꯦꯜ ꯑꯣꯏꯅꯕ, ꯁꯕꯁꯀ꯭ꯔꯥꯏꯕꯔ ꯇꯥꯟꯅꯕ, ꯑꯗꯨ ꯇꯥꯟꯅꯕ ꯑꯦꯌꯦ꯫ ꯅꯪ ꯑꯗꯨ ꯇꯥꯟꯅꯕꯒꯤꯔꯣ? ꯁꯣꯁꯦꯜ ꯃꯦꯗꯤꯌꯥꯗ ꯅꯪ ꯌꯣꯜꯂꯒꯦꯅ ꯊꯣꯛꯂꯛꯏꯔꯣ? ꯌꯣꯜꯂꯒ ꯑꯗꯨꯛꯀꯤ ꯃꯇꯤꯛ ꯆꯣꯞꯄꯦꯅ ꯍꯥꯏꯕꯗ, ꯃꯅꯤꯄꯨꯔ ꯑꯁꯨꯛ ꯌꯥꯝꯅ ꯋꯥꯔꯕ ꯃꯇꯝ, ꯊꯋꯥꯏ ꯆꯠꯂꯤꯕ ꯑꯁꯤꯒꯕꯨ ꯃꯥꯅ ꯁꯨꯃꯥꯏꯅ ꯉꯥꯡꯉꯤꯁꯤꯕꯨ ꯅꯨꯡꯉꯥꯏꯇꯦ ꯐꯖꯅ꯫ ꯊꯋꯥꯏꯁꯦ ꯑꯦꯛꯗꯝ ꯅꯨꯡꯉꯥꯏꯇꯦ꯫ ꯃꯥ ꯀꯁꯥꯔꯗ ꯂꯩꯔꯤꯁꯤꯁꯨ ꯃꯩꯇꯩ ꯑꯩꯈꯣꯏ ꯏ ꯑꯃꯠꯇꯅꯤ꯫ ꯃꯅꯤꯄꯨꯔꯗ ꯂꯩꯅ ꯏꯕꯨꯡ ꯏꯄ꯭ꯋꯥꯁꯤꯡꯅ ꯑꯩꯈꯣꯏꯒꯤꯗꯃꯛꯇ ꯑꯩꯈꯣꯏꯒꯤ ꯏꯔꯝꯗꯝ ꯏꯃꯥ ꯁꯅꯥ ꯂꯩꯕꯥꯛꯄꯨ ꯑꯩꯈꯣꯏ ꯃꯌꯥꯡꯂꯝꯒꯤ ꯃꯤꯇꯩ ꯑꯩꯈꯣꯏꯅ ꯔꯤꯜ ꯁꯥꯕꯁꯦ ꯅꯣꯏꯗ ꯌꯦꯡꯕꯤꯌꯨ, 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 ꯌꯦꯡꯕꯤꯌꯨ꯫ ꯑꯗꯨꯒ ꯃꯥꯅ ꯃꯤ ꯑꯃꯈꯛꯅ ꯕꯦꯗ ꯀꯃꯦꯟ ꯄꯤꯔꯛꯑꯦ ꯍꯥꯏꯗꯅꯕꯨ ꯑꯗꯨꯃꯥꯏꯅ ꯃꯌꯥꯝ ꯄꯛꯅ ꯉꯥꯡꯉꯤꯁꯤꯗꯤ ꯅꯨꯡꯉꯥꯏꯇꯦꯗꯅ꯫ ꯁꯨ ꯉꯥꯡꯕ ꯑꯁꯨꯛ ꯌꯥꯝ ꯐꯖꯅꯁꯨ ꯍꯩꯖꯗꯦ, ꯑꯗꯨꯅ ꯑꯩꯒꯤ ꯋꯥꯍꯩꯗ ꯋꯥꯍꯩ ꯀꯌꯥꯗ ꯂꯥꯟꯈꯤꯕ ꯌꯥꯎꯔꯁꯨ ꯃꯌꯥꯝꯅ ꯑꯗꯨꯝ ꯉꯥꯛꯄꯤꯒꯅꯤ꯫ ꯍꯥꯏꯗꯤ ꯑꯩꯅ ꯉꯥꯡꯈꯤꯕꯗ ꯑꯁꯤꯒ ꯁꯣꯏ, ꯑꯁꯤꯒ ꯁꯣꯏ, ꯅꯪꯅ ꯑꯁꯤ ꯍꯥꯏꯐꯝ ꯊꯣꯛꯇꯕꯅꯤ ꯍꯥꯏꯕꯗꯣ ꯑꯗꯨꯝ ꯏꯆꯤꯟ ꯏꯅꯥꯎ ꯃꯌꯥꯝꯅ ꯑꯗꯨꯝ ꯇꯥꯛꯄꯤꯔꯛꯑꯣ꯫ ꯂꯥꯟꯈꯤꯕ ꯀꯌꯥ ꯌꯥꯎꯔꯁꯨ ꯑꯗꯨꯝ ꯉꯥꯛꯄꯤꯒꯅꯤ ꯏꯆꯤꯟ ꯏꯅꯥꯎ ꯃꯌꯥꯝ꯫ ꯑꯩ ꯅꯍꯥꯟꯁꯨ ꯁꯦꯡꯗꯣꯛꯆꯈꯔꯦ, ꯑꯩꯅ ꯁꯥꯈꯤꯕ ꯔꯤꯜꯗꯣ ꯑꯩꯅ ꯁꯣꯏꯈꯔꯦ ꯍꯥꯏꯅ꯫ ꯑꯩ ꯃꯇꯝꯗꯨꯒꯤꯗꯨꯒꯁꯨ ꯑꯩ ꯔꯤꯜꯗꯣ ꯁꯥꯕꯒ ꯈꯨꯗꯛꯇ ꯑꯩ ꯔꯤꯜꯗꯣ ꯀꯛꯊꯠꯆꯈꯔꯦ, ꯑꯩ ꯁꯣꯏꯕ ꯌꯥꯎꯔꯦ ꯍꯥꯏꯅ ꯏꯄ꯭ꯋꯥ ꯑꯃꯅ ꯍꯥꯏꯔꯛꯄꯗꯒꯤ꯫ ꯑꯗꯣ ꯍꯥꯟꯅꯁꯨ ꯑꯩ ꯅꯍꯥꯟ ꯈꯨꯗꯛꯇꯨꯒꯁꯨ ꯔꯤꯜ ꯁꯥꯅ ꯍꯥꯏꯖꯈꯔꯦ, ꯑꯩ ꯂꯥꯟꯈꯔꯦ ꯍꯥꯏꯅ꯫ ꯑꯗꯣ ꯉꯁꯤꯁꯨ ꯃꯌꯥꯝ ꯃꯐꯝꯗ ꯑꯩ ꯑꯃꯨꯛꯀ ꯑꯃꯨꯛ ꯍꯥꯏꯖꯔꯤ, ꯑꯩꯅ ꯏꯃꯥ ꯂꯩꯕꯥꯛ ꯃꯅꯤꯄꯨꯔ ꯄꯛꯅ ꯉꯥꯡꯉꯨꯕꯁꯦ ꯑꯩꯒꯤ ꯑꯁꯣꯏꯕꯅꯤ꯫ ꯑꯗꯣ ꯃꯌꯥꯝꯅ ꯅꯅꯥꯎꯅꯤ ꯅꯆꯟꯅꯤ ꯈꯟꯅ ꯑꯃꯨꯛꯇꯪ ꯉꯥꯛꯄꯤꯌꯨ꯫ ꯑꯩꯉꯣꯟꯗ ꯐꯠꯇꯅ ꯀꯣꯃꯦꯟ ꯇꯧꯔꯛꯄ ꯃꯤꯗꯨꯒꯤ ꯃꯃꯤꯡꯗꯣ ꯄꯛꯍꯧꯗꯅ ꯑꯩꯅ ꯏꯃꯥ ꯂꯩꯕꯥꯛ ꯃꯅꯤꯄꯨꯔ ꯄꯛꯈꯤꯕꯁꯦ ꯑꯁꯤꯅꯤ꯫ ꯑꯩꯒꯤ ꯑꯁꯣꯏꯕ ꯑꯩ ꯈꯪꯉꯦ ꯍꯥꯏꯕ꯫ ꯑꯗꯣ ꯑꯩꯅ ꯁꯣꯏꯖꯔꯦ ꯍꯥꯏꯅ ꯃꯌꯥꯝ ꯄꯨꯝꯅꯃꯛꯀꯤ ꯃꯐꯝꯗ ꯑꯩ ꯑꯃꯨꯛꯀ ꯑꯃꯨꯛ ꯈꯣꯏꯔꯝꯅ ꯍꯥꯏꯖꯔꯤꯁꯤꯅꯤ, ꯑꯩꯕꯨ ꯉꯥꯛꯄꯤꯌꯨ ꯍꯥꯏꯅ ꯑꯩ ꯃꯌꯥꯝ ꯃꯐꯝꯗ ꯑꯩ ꯑꯃꯨꯛ ꯍꯟꯅ ꯈꯣꯏꯔꯝꯖꯔꯤ꯫